ꯇꯨꯃꯤꯟꯅ ꯆꯥꯎ꯫ ꯐꯖꯈ꯭ꯔ ꯄꯣꯠꯅꯤ꯫ ꯉꯁꯤꯁꯦ ꯑꯩꯒꯤ ꯌꯥꯝꯅ ꯃꯔꯨ ꯑꯣꯏꯕ ꯅꯨꯃꯤꯠꯅꯤ꯫ ꯑꯁꯦꯡꯕ ꯍꯥꯏꯔꯒꯗꯤ ꯅꯨꯡꯇꯤꯒꯤ ꯇꯦꯟꯁꯟ ꯑꯣꯏꯌꯦꯕ꯫ ꯗꯦꯂꯤꯚꯔꯤꯒꯤ ꯃꯇꯝꯁꯤꯗ ꯍꯁꯕꯦꯟ ꯂꯥꯛꯄ ꯉꯝꯒꯗ꯭ꯔꯥ ꯉꯝꯃꯣꯏꯗ꯭ꯔꯥ, ꯅꯨꯡꯇꯤꯒꯤ ꯁꯤꯒꯤ ꯋꯥꯈꯜꯁꯦ ꯈꯜꯂ ꯈꯜꯂꯒ ꯇꯦꯟꯁꯟ ꯑꯣꯏꯕ ꯍꯦꯟꯕꯗꯣ꯫ ꯑꯩꯅ ꯑꯩꯈꯣꯏꯒꯤ VC ꯃꯦꯗꯥꯝꯗ ꯍꯥꯏꯕꯗꯒꯤ, ꯃꯥꯅꯁꯨ ꯍꯥꯏꯅꯕꯤꯕꯗꯒꯤ ꯁꯨꯇꯤꯗꯣ ꯐꯪꯉꯦ꯫ ꯑꯗꯨꯒ ꯃꯌꯥꯝ, ꯃꯥ ꯍꯧꯖꯤꯛ ꯉꯥꯏꯍꯥꯛ ꯂꯩꯔꯒ ꯂꯥꯛꯑꯅꯤ꯫ ꯑꯗꯨꯅ ꯑꯩꯅ ꯋꯦꯜꯀꯝꯒꯤ ꯑꯣꯏꯅ ꯀꯦꯛ ꯑꯃꯈꯛ ꯍꯧꯕꯤꯔꯦꯕꯀꯣ ꯌꯨꯝꯗ ꯑꯗꯨꯝ꯫ ꯑꯗꯨꯒ ꯑꯩꯒꯤ ꯑꯋꯥꯠꯄ ꯐꯤꯔꯣꯜ ꯈꯔꯗꯣ ꯗꯣꯛꯇꯔꯗ ꯆꯠꯀꯗꯕꯗꯣ ꯁꯤꯒ ꯄꯦꯀꯤꯡ ꯇꯧꯁꯜꯂꯝꯃꯦ꯫ ꯑꯗꯨ ꯋꯥꯠꯄꯩ ꯋꯥꯠꯄꯁꯦ ꯃꯊꯪ ꯃꯊꯪ ꯄꯪꯋꯥꯠꯇ ꯋꯥꯠꯂꯦꯕꯀꯣ꯫ ꯑꯗꯨꯗꯨꯅ ꯑꯗꯨꯝ ꯑꯈꯪ ꯑꯈꯪꯕꯉꯩꯗꯣ ꯍꯥꯞꯆꯜꯂꯝꯃꯦ꯫ ꯐꯣꯂꯥ ꯆꯥꯅꯤꯡꯉꯦꯅ ꯃꯃꯥꯅ ꯐꯣꯂꯥ ꯍꯧꯕꯤꯔꯛꯑꯦ꯫ ꯑꯗꯨꯒ ꯍꯧꯔꯒ ꯀꯟꯅ ꯆꯥꯔꯤꯉꯩꯗ "ꯂꯥꯛꯑꯦ, ꯂꯥꯛꯑꯦ, ꯌꯧꯔꯛꯑꯦ, ꯌꯧꯔꯛꯑꯦ" ꯍꯥꯏꯗꯅ ꯀꯟꯅ ꯂꯥꯡꯅꯔꯦꯕꯀꯣ꯫ ꯑꯗꯨ "ꯃꯈꯥ ꯌꯧꯔꯛꯑꯦ, ꯃꯈꯥ ꯌꯧꯔꯛꯑꯦ" ꯍꯥꯏꯗꯅ ꯃꯃꯥ ꯕꯕꯥ ꯍꯣꯏ ꯀꯟꯅ ꯂꯥꯡꯅꯔꯤꯅꯤ ꯃꯌꯥꯝ, ꯌꯦꯡꯉꯨꯀꯣ꯫ ꯍꯥꯏꯔꯣ, ꯍꯥꯏꯔꯣ, welcome ꯄꯄꯥ꯫ ꯍꯥꯏꯔꯣ, ꯍꯥꯏꯔꯣ꯫ ꯍꯥꯏꯔꯣ, ꯂꯩꯕ꯫ ꯑꯝꯇ ꯍꯥꯏꯔꯣ꯫ ꯄꯄꯥ ꯂꯥꯛꯑꯣ, welcome ꯍꯥꯏꯔꯣ꯫ ꯂꯩꯔꯛꯏꯔꯣ ꯁꯤꯔꯥ? ꯀꯩꯒꯤꯅꯣ ꯒꯥꯔꯤ ꯅꯪ ꯅꯆꯥꯅꯨꯄꯤꯁꯦ ꯅꯨꯄꯥꯁꯨ ꯅꯠꯇꯕꯗ? ꯃꯆꯥꯅꯨ! ꯄꯄꯥꯅ ꯀꯩ ꯂꯩꯔꯛꯏꯅꯣꯅꯦ? ꯍꯥ? ꯍꯔꯥꯎꯕꯅ ꯂꯣꯏꯔꯦ꯫ ꯀꯩ ꯂꯩꯔꯛꯏꯅꯣꯅꯦ? ꯀꯩ ꯂꯩꯔꯛꯏꯅꯣ ꯍꯥꯏꯔꯒ? ꯆꯅꯨ! ꯆꯅꯨ, ꯀꯅꯥꯅꯣ ꯂꯥꯛꯏꯁꯦ? ꯀꯅꯥꯅꯣ ꯂꯥꯛꯏꯁꯦ? ꯏꯀꯥꯏꯔꯤꯕ? ꯄꯤꯈ꯭ꯔꯣ, ꯑꯗꯨ ꯒꯥꯔꯤꯗꯣ ꯄꯤꯈ꯭ꯔꯣ ꯑꯗꯨꯗꯤ ꯄꯄꯥꯗ꯫ ꯄꯄꯥ, ꯅꯪꯒꯤ ꯀꯩ ꯂꯩꯕꯤꯔꯦꯕ? ꯃꯃꯥꯗ ꯄꯤꯔꯣ꯫ ꯃꯃꯥꯗ ꯄꯤꯔꯣ꯫ ꯂꯧꯔꯒꯦ? ꯍꯥ? ꯁꯤꯗ ꯐꯝꯃꯨ꯫ ꯁꯦ, ꯁꯦ꯫ ꯑꯝꯇ ꯀꯧꯅꯦ, ꯑꯝꯇ ꯀꯧꯅꯦ꯫ ꯔꯤꯌꯦꯛꯁꯟ ꯌꯦꯡꯁꯤꯅꯦ꯫ ꯑꯝꯇ ꯀꯧꯅꯦ꯫ ꯆꯠꯂꯣ, ꯆꯠꯂꯣ, ꯄꯄꯥ ꯃꯅꯥꯛꯇ꯫ ꯆꯠꯂꯣ꯫ ꯃꯁꯛꯁꯦ ꯎꯅꯦ, ꯍꯅꯨꯃꯥꯟꯅꯦ ꯃꯥꯟꯅꯦ꯫ ꯆꯠꯂꯣ꯫ ꯆꯠꯂꯣ꯫ ꯆꯠꯂꯣꯕ꯫ ꯆꯠꯂꯣ, ꯁꯤ ꯅꯠꯇ꯭ꯔꯗꯤ ꯄꯄꯥ ꯂꯧꯔꯨꯔꯁꯦ꯫ लेकर आया, कहाँ आइसक्रीम? कहाँ आइसक्रीम? ꯀꯩꯅꯣ ꯁꯦ? ꯄꯄꯥ ꯑꯥꯏꯁ ꯀ꯭ꯔꯤꯝ ꯄꯨꯔꯛꯏꯕ? ꯍꯦꯂꯥ, ꯆꯥꯔꯁꯤ ꯂꯥꯎ꯫ ꯕꯣꯕꯣꯛꯇ ꯑꯃ, ꯄꯨꯄꯨꯗ ꯑꯃ, ꯕꯣꯕꯣꯛꯇ ꯑꯃ, ꯃꯅꯨꯗ, ꯃꯃꯥꯗ ꯑꯃ, ꯂꯣꯏꯅ ꯑꯃꯃꯝ ꯆꯦꯜꯂꯣ꯫ ꯍꯥ? ꯑꯗꯨꯒ ꯃꯥꯒꯤ ꯍꯧꯖꯤꯛ ꯄꯨꯔꯛꯄ ꯐꯤꯔꯣꯜꯁꯦ ꯁꯥꯊꯤꯅ ꯌꯥꯝꯃꯦ꯫ ꯑꯗꯨꯁꯤꯡꯗꯣ ꯑꯩꯅ ꯕꯦꯒꯇ ꯑꯃꯃꯝꯇ ꯂꯧꯊꯣꯛꯑꯒ ꯍꯥꯞꯆꯤꯟꯕ ꯉꯝꯕꯉꯩ ꯍꯥꯞꯆꯤꯜꯂꯦ꯫ ꯑꯗꯨꯒ ꯁꯨꯒꯗꯕꯉꯩꯒꯤ ꯂꯣꯏꯅ ꯇꯣꯉꯥꯟꯅ ꯂꯧꯊꯣꯛꯑꯒ ꯊꯝꯃꯦꯕꯀꯣ꯫ ꯑꯗꯣ ꯇꯁꯦꯡꯅ ꯍꯥꯏꯔꯒꯗꯤ, ꯑꯩꯈꯣꯏ ꯏꯁꯥꯅ ꯈ꯭ꯋꯥꯏꯗꯒꯤ ꯅꯨꯡꯁꯤꯖꯕ ꯃꯤꯁꯦ ꯏꯅꯥꯛꯇ ꯂꯩꯔꯒꯗꯤ ꯑꯀꯤꯕ ꯄꯨꯝꯅꯃꯛꯁꯦ ꯀꯥꯎꯋꯦ ꯍꯥꯏꯕꯁꯦ ꯃꯌꯥꯝ ꯆꯨꯝꯕꯖꯥꯠꯅꯤ꯫ ꯑꯩ ꯍꯥꯟꯅꯗꯒꯤ ꯋꯥꯈꯜ ꯈꯟꯕ ꯑꯀꯤꯕ ꯄꯨꯝꯅꯃꯛꯁꯦ ꯍꯧꯖꯤꯛꯀꯤꯗꯤ ꯈꯥꯏꯕꯣ ꯑꯃ ꯑꯗꯨꯝ ꯀꯥꯎꯊꯣꯛꯄꯗꯣꯀꯣ꯫ ꯑꯩꯁꯦ ꯗꯤꯂꯤꯚꯔꯤ ꯑꯣꯏꯗꯣꯔꯦ, ꯑꯩꯁꯦ ꯑꯣꯄꯔꯦꯁꯟ ꯇꯧꯗꯣꯏꯅꯤ, ꯑꯗꯨ ꯇꯧꯗꯣꯏꯅꯤ, ꯑꯗꯥ ꯇꯧꯗꯣꯏꯅꯤ ꯍꯥꯏꯕꯒꯤ ꯑꯀꯤꯕꯗꯣ ꯈꯥꯏꯕꯣ ꯑꯃ ꯐꯕ ꯑꯗꯨꯃꯥꯏꯅ ꯋꯥꯈꯜꯁꯦ ꯌꯥꯡꯕ ꯑꯗꯨꯃꯥꯏꯅ ꯇꯧꯋꯦꯕꯀꯣ꯫ ꯑꯗꯨꯒ ꯑꯩ ꯚꯤꯗꯤꯑꯣ ꯅꯝꯕꯒꯤ ꯃꯨꯠꯇꯤ ꯁꯨꯡꯂꯩ ꯂꯩꯇꯦ꯫ ꯑꯗꯨꯃꯛꯄꯨ ꯑꯩꯅ ꯑꯗꯨꯝ ꯃꯇꯦꯛ ꯃꯇꯦꯛ ꯑꯣꯏꯅ ꯑꯗꯨꯝ ꯅꯝꯍꯧꯔꯦ꯫ ꯌꯥꯝꯅ ꯁꯥꯡꯅꯕꯨꯗꯤ ꯅꯠꯇꯦꯀꯣ, ꯑꯩꯒꯤ ꯑꯗꯨꯝ ꯃꯆꯥ ꯃꯆꯥ ꯍꯥꯏꯇꯥꯔꯦ꯫ ꯑꯗꯣ ꯄꯄꯥꯅꯁꯨ ꯂꯥꯛꯑꯒ ꯍꯦꯜꯞ ꯇꯧꯕꯤꯔꯦ ꯍꯥꯡꯗꯣꯛ ꯈꯣꯠꯇꯣꯛꯄꯗ꯫ ꯑꯁ, ꯄꯣꯠ ꯆꯩꯉꯩꯁꯦ ꯃꯥꯏ ꯕꯦꯒꯇꯣ ꯁꯥꯊꯤꯅ ꯌꯥꯝꯃꯦ, ꯃꯥꯏ ꯐꯤꯔꯣꯟꯁꯦ ꯑꯃꯃꯝꯇ ꯊꯨꯞꯆꯟꯅ ꯈꯣꯠꯆꯟꯅ ꯂꯣꯏꯔꯒ꯫ ꯑꯗꯨꯒ ꯍꯧꯖꯤꯛ ꯃꯃꯥꯅ ꯆꯥꯛ ꯏꯟꯖꯥꯡ ꯊꯣꯡꯉ ꯂꯣꯏꯔꯦ꯫ ꯁꯤꯅ ꯃꯣꯇꯣꯔꯒꯤ ꯒꯨꯒꯨꯅꯤ ꯑꯃ ꯇꯧꯔꯦ, ꯉꯥ ꯑꯃ ꯊꯣꯡꯉꯦ, ꯑꯗꯨꯒꯒꯤ ꯏꯔꯣꯝꯕ ꯑꯃ ꯇꯧꯔꯦꯕꯀꯣ꯫ ꯉꯁꯤ ꯃꯥ ꯂꯥꯛꯄꯒꯤꯅꯤ ꯍꯥꯏꯗꯅ꯫ ꯑꯗꯨꯒ ꯌꯦꯡꯉꯨ, ꯃꯥꯏ ꯃꯆꯥꯅꯨꯄꯤꯁꯦ ꯑꯦꯛꯗꯝ ꯃꯄꯥꯁꯦ ꯊꯥ ꯑꯃꯅꯦꯕꯀꯣ ꯄꯨꯔꯥ ꯎꯅꯗ꯭ꯔꯤꯁꯦ꯫ ꯑꯗꯨꯒ ꯃꯥꯅ ꯑꯦꯛꯗꯝ ꯃꯄꯥꯁꯤꯒ ꯃꯤꯅꯨꯡꯁꯤ ꯀꯥꯞꯈ꯭ꯔꯤꯁꯤꯗꯤ꯫ ꯑꯗꯣ ꯑꯩꯅ ꯉꯁꯥꯏ ꯍꯧꯕ ꯀꯦꯛꯇꯣ ꯆꯥꯃꯤꯟꯅꯔꯁꯤ ꯍꯥꯏꯗꯅ ꯃꯄꯥꯗ ꯀꯧꯔꯤꯅꯦ꯫ ꯑꯗꯨꯝ ꯌꯥꯝ ꯌꯦꯡꯃꯤꯟꯅꯔꯁꯦ꯫ ꯃꯆꯥ ꯅꯣꯏꯕꯥꯅꯤ ꯐꯝꯃꯤꯟꯅꯣ ꯑꯝꯇ꯫ ꯃꯆꯥ, ꯅꯪꯒꯤ ꯂꯥꯛꯄꯒꯤ ꯀꯦꯛꯅꯤ꯫ ꯁꯦ, ꯐꯝꯃꯣ, ꯐꯝꯃꯣ꯫ ꯍꯥ? ꯐꯝꯃꯣ꯫ ꯅꯆꯥꯅꯨꯄꯤꯅ ꯉꯥꯏ ꯂꯩꯔꯦꯅꯦ꯫ ꯀꯠ, ꯀꯠ, ꯀꯠꯂꯣ ꯍꯥꯏ ꯕꯨꯕꯣꯛꯅ꯫ ꯐꯝꯃꯣ ꯃꯤ, ꯅꯆꯥꯅꯨꯄꯤꯅ ꯏꯟꯗꯩ ꯉꯥꯏ ꯂꯩꯔꯦ ꯃꯤ꯫ ꯆꯅꯨ, ꯉꯁꯤ ꯀꯩꯒꯤ ꯀꯦꯛ ꯀꯛꯇꯣꯏꯅꯣ? ꯄꯄꯥ ꯂꯥꯛꯄꯒꯤ ꯀꯦꯛ ꯀꯛꯇꯣꯏꯕ꯫ ꯀꯣ, ꯀꯣ, ꯀꯣ꯫ ꯑꯣ꯫ ꯆꯅꯨ, ꯏꯁꯩ ꯁꯛꯑꯔꯒ? ꯉꯁꯥꯏꯗꯤ ꯏꯁꯩ ꯁꯛꯑꯝꯃꯤ ꯃꯥ꯫ ꯀꯦꯂꯣ, ꯋꯥꯠꯂꯤꯔꯣ? ꯃꯆꯥ ꯏꯟꯕꯤꯔꯣ, ꯃꯆꯥ꯫ ꯆꯥꯎꯅ ꯏꯜꯂꯣ, ꯆꯥꯎꯅ꯫ ꯈꯪꯗꯦ, ꯈꯣꯠꯇꯣꯛꯈꯤꯒꯦ꯫ ꯑꯑꯣꯏꯕ ꯀꯦꯛꯅꯤ, ꯇꯨꯃꯤꯟꯅ ꯆꯥꯎ꯫ ꯐꯖꯈ꯭ꯔ ꯄꯣꯠꯅꯤ꯫ ꯋꯥꯎ꯫ ꯄꯄꯥ ꯆꯥꯅꯨꯗꯁꯨ ꯏꯟꯕꯤꯌꯨ꯫ ꯋꯥ, ꯕꯣꯕꯣꯛ, ꯕꯣꯕꯣꯛ, ꯄꯨꯄꯨ ꯂꯥꯛꯑꯣ, ꯄꯨꯄꯨ ꯂꯥꯛꯑꯣ꯫ ꯄꯄꯥ ꯏꯜꯍꯜꯂꯣ ꯅꯪꯁꯨ꯫ ꯂꯥ꯫ ꯏꯜꯂꯣ, ꯏꯜꯂꯣ, ꯄꯨꯄꯨꯗ ꯏꯜꯂꯣ꯫ ꯏꯜꯂꯣ꯫ ꯄꯨꯄꯨ꯫ ꯕꯣꯕꯣꯛꯇꯁꯨ ꯏꯜꯂꯣ꯫ ꯕꯣꯕꯣꯛ ꯏꯜꯍꯜꯂꯣ꯫ ꯕꯣꯕꯣꯛꯁꯨ ꯂꯥꯛꯑꯣ꯫ ꯉꯥꯏꯈꯣ, ꯕꯣꯕꯣꯛ ꯂꯥꯛꯑꯦ꯫ ꯃꯇꯦꯡꯒ ꯌꯥꯎꯍꯟꯒꯦ, ꯀꯩꯁꯨ ꯇꯧꯔꯣꯏ, ꯃꯁꯥ ꯌꯥꯎꯔꯣꯏ, ꯂꯥꯛꯑꯣ꯫ ꯃꯥꯅ ꯃꯌꯥ ꯀꯥꯊꯣꯛꯏꯁꯤ ꯌꯦꯡꯉꯨ꯫ ꯃꯥꯅ ꯃꯌꯥ ꯀꯥꯊꯣꯛꯏ ꯃꯤꯉꯣꯟꯗ ꯏꯜꯂꯒ꯫ ꯍꯥꯎꯕ꯭ꯔꯥ ꯄꯥ? ꯗꯣ ꯍꯥꯎꯇ꯭ꯔꯥ? ꯑꯣꯏ, ꯀꯦꯛꯇꯣ ꯍꯥꯎꯕ꯭ꯔꯥ? ꯍꯥꯎꯕ꯭ꯔꯥ? ꯃꯁꯛ ꯊꯤꯖꯔꯁꯨ ꯍꯥꯎ ꯇꯥꯕꯅꯤ꯫ ꯃꯁꯛ ꯐꯖꯩ ꯀꯩꯁꯨ꯫ ꯁꯅꯨ ꯃꯃꯥꯗꯗꯤ? ꯃꯃꯥꯗ ꯑꯃꯨꯛ꯫ ꯃꯃꯥꯗ ꯏꯜꯂꯦ꯫ ꯂꯥꯎ꯫ ꯐꯝꯃꯣ, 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 ꯅꯪ ꯐꯝꯃꯣ, ꯅꯪ ꯐꯝꯃꯣ, ꯅꯪ ꯂꯣꯏ ꯆꯥꯔꯣ꯫ ꯅꯪ ꯂꯣꯏ ꯆꯥꯔꯣꯒ ꯍꯥꯏꯔꯤꯁꯤ ꯆꯥꯕꯁꯦ꯫ ꯌꯥꯔꯦ, ꯌꯥꯔꯦ, ꯍꯧꯖꯤꯛ ꯂꯣꯏꯔꯦ꯫ ꯌꯥꯔꯦ, ꯆꯥ꯫ Welcome ꯄꯄꯥ ꯍꯥꯏꯔꯣ, ꯆꯅꯣ꯫ ꯌꯨꯝꯗ ꯂꯥꯛꯄꯒꯤ ꯄꯤꯖꯩꯅꯦ ꯍꯥꯏꯔꯣ, ꯃꯆꯥꯅꯨ꯫ ꯄꯄꯥ꯫ ꯍꯥꯏꯌꯨꯅꯦ꯫ ꯀꯩꯗꯧꯔꯤꯅꯣ ꯁꯤꯕꯣ? ꯍꯥꯏꯌꯣ, ꯍꯥꯏꯌꯣ꯫ ꯏꯀꯥꯏꯗꯤ ꯃꯌꯥꯏꯗꯅ ꯇꯧꯔꯤ ꯃꯥꯜꯂꯤꯅꯦ꯫ ये हाथ से काटो, ये हाथ से, उसको रखो। ꯑꯩꯈꯣꯏ ꯁꯥꯏꯗꯤ ꯀꯦꯛ ꯃꯁꯛ ꯐꯖꯗꯦꯅ ꯑꯩꯉꯣꯟꯗ ꯐꯥꯒꯤ ꯇꯧꯔ ꯂꯛꯅꯔꯝꯃꯦꯕꯀꯣ꯫ ꯑꯗꯨꯗꯨꯒꯤ ꯃꯥꯗꯤ ꯑꯗꯨꯝ ꯌꯥꯝꯅ ꯆꯥꯈꯤꯗ꯭ꯔꯦ꯫ ꯑꯗꯣ ꯑꯩꯅ ꯑꯣꯏꯅ ꯃꯃꯥ ꯄꯄꯥ ꯇꯧꯔꯒ ꯑꯩꯈꯣꯏ ꯆꯥꯍꯧꯔꯦ꯫ ꯑꯗꯨꯒ ꯑꯩꯈꯣꯏ ꯃꯃꯥꯅ ꯀꯩꯅꯣꯃꯨꯛ ꯍꯧꯋꯦꯕꯀꯣ, ꯕꯔꯞ ꯊꯝꯃꯦꯕꯀꯣ꯫ ꯑꯗꯨꯗꯣ ꯁꯤꯗ ꯂꯩꯔꯦ, ꯌꯦꯡꯉꯣ꯫ ꯁꯤ ꯑꯍꯨꯝꯃꯛꯁꯤꯒ ꯑꯃꯈꯛꯇꯪꯈꯛ ꯑꯣꯏꯌꯦꯕ꯫ ꯌꯥꯒꯗ꯭ꯔꯥ ꯌꯥꯔꯣꯏꯗ꯭ꯔꯥ ꯈꯪꯗꯦ꯫ ꯑꯩꯅ ꯑꯃꯨꯛ ꯑꯝꯇ ꯆꯤꯡꯈꯠꯂ ꯌꯦꯡꯕꯗ ꯑꯃꯈꯛꯇꯪꯈꯛ ꯑꯣꯏꯔꯦ꯫ ꯁꯤꯁꯦ ꯑꯩꯅ ꯃꯤꯁꯣꯗꯒꯤ ꯂꯧꯕꯅꯦꯕꯀꯣ, ꯁꯤꯒꯤ ꯀꯩꯅꯣꯁꯦ꯫ ꯑꯣꯏꯗꯤ ꯑꯣꯏ, ꯍꯥꯎꯁꯨ ꯌꯥꯝ ꯍꯥꯎꯈ꯭ꯔꯦ, ꯁꯪꯒꯣꯝꯅ ꯁꯦꯝꯕꯅꯤ꯫ ꯑꯗꯣ ꯑꯩꯈꯣꯏ ꯁꯥꯏꯗꯣ ꯃꯁꯥ ꯌꯥꯝ ꯅꯣꯏꯔꯦ ꯍꯥꯏꯅ ꯃꯥ ꯁꯨꯃꯥꯏꯅ ꯁꯂꯥꯗ ꯑꯣꯏꯅ ꯅꯨꯡꯗꯥꯡꯗ ꯆꯥꯏ꯫ ꯑꯗꯣ ꯃꯌꯥꯝ, ꯑꯩꯒꯤ ꯚꯤꯗꯤꯑꯣꯁꯦ ꯁ꯭ꯋꯥꯏꯗ ꯑꯗꯨꯝ ꯂꯣꯏꯁꯤꯟꯖꯔꯒꯦꯀꯣ ꯉꯁꯤꯒꯤꯗꯤ꯫